ꯖꯦꯛꯇꯤ ꯁꯣꯝꯗ ꯑꯦꯅꯤꯅ ꯐꯣꯟ ꯄꯥꯏꯔꯛꯇꯕꯒꯤ ꯁꯥꯎꯅꯤꯡꯕꯅ ꯂꯣꯏꯔꯦ꯫ "ꯃꯈꯣꯏ ꯀꯥꯏꯅꯒꯦꯔꯥ ꯊꯨꯡꯅꯒꯦꯔꯥ, ꯑꯩꯈꯣꯏꯅꯤꯗꯤ ꯊꯨꯡꯅꯗ ꯌꯥꯗꯦ꯫ ꯃꯧ ꯑꯣꯏꯃꯤꯟꯅꯕ ꯇꯜꯂꯒꯅ ꯌꯨꯝ ꯇꯣꯉꯥꯟꯅ ꯁꯥꯔꯒ ꯂꯣꯏꯔꯦ꯫" ꯃꯦꯁꯦꯖꯇꯨ ꯏꯔꯒ ꯑꯦꯅꯤꯗ ꯊꯥꯖꯤꯟꯈꯤ꯫ ꯖꯦꯛ ꯃꯆꯤꯟꯗꯨ ꯃꯨꯔꯨꯝ ꯃꯨꯔꯨꯝ ꯁꯣꯜꯂꯤ꯫ "ꯊꯤꯕꯣꯠꯇ ꯐꯝꯕ ꯍꯥꯏꯗꯣ ꯑꯩꯈꯣꯏ ꯇꯥꯃꯣꯁꯦ ꯑꯣꯏꯔꯝꯅꯤ꯫ ꯂꯨꯈꯥꯛ ꯉꯥꯛꯇ ꯅꯨꯄꯤꯅꯤ ꯀꯥꯏꯅ ꯄꯦꯜꯂꯕꯅꯤ꯫ ꯇꯧꯔꯣ ꯅꯣꯏꯅ ꯊꯣꯛꯄ꯫ ꯏꯆꯤꯜ ꯏꯅꯥꯎ ꯏꯃꯥ ꯏꯆꯥ ꯀꯥꯏꯅꯕ ꯄꯥꯝꯗꯕꯒꯤ ꯐꯅꯕ ꯁꯤꯟꯕꯤꯔꯒ ꯌꯥꯗ꯭ꯔꯗꯤ ꯇꯣꯉꯥꯟꯅ ꯊꯣꯛ ꯂꯩꯊꯣꯛꯈ꯭ꯔ ꯂꯣꯏꯔꯦ꯫ ꯃꯆꯥꯅꯨꯄꯥꯁꯦ ꯍꯌꯦꯡ ꯑꯙꯥ ꯃꯣꯔꯥ ꯆꯨꯔꯀꯥꯟꯗ ꯏꯃꯥꯒꯤ ꯇꯣꯝꯕ, ꯏꯃꯥꯒꯤ ꯇꯣꯝꯕ ꯍꯥꯏꯗꯅ ꯅꯣꯟꯖꯔꯛꯇꯣꯏꯅꯤ꯫ ꯑꯩꯈꯣꯏ ꯇꯥꯃꯣꯗꯤ ꯌꯥꯔꯣꯏꯕ, ꯅꯨꯄꯤ ꯃꯋꯥ ꯂꯧꯈꯤꯅꯤꯕ, ꯄꯪꯕꯅꯤꯅ꯫ ꯑꯩꯗꯕꯨ ꯁꯤꯡꯕꯩ ꯋꯥꯅꯤ꯫ ꯑꯩꯁꯨ ꯏꯇꯨꯒꯤ ꯋꯥ ꯂꯧꯔꯁꯨ ꯑꯩꯈꯣꯏ ꯅꯨꯄꯤꯗꯤ ꯌꯥꯝ ꯐꯩ ꯀꯩꯅꯣ꯫ ꯃꯥꯏ ꯇꯣꯟ ꯍꯥꯏꯕꯤ ꯁꯣꯅꯣ ꯙꯣꯔꯤꯗꯨꯒ ꯆꯥꯡꯗꯝꯅꯕꯗꯤ ꯌꯥꯔꯔꯣꯏ ꯍꯥꯏꯖꯔꯤꯕ꯫ ꯐꯖꯕꯁꯤꯕꯨ ꯆꯦꯍꯦꯔꯥ ꯃꯇꯦꯛꯁꯤ ꯈꯛꯇꯔꯕ? ꯏ ꯀꯥꯔꯛꯇꯅ ꯑꯩꯅ ꯑꯣꯏꯅ ꯊꯣꯛ ꯆꯦꯟꯁꯤꯜꯂꯛꯀꯅꯤ꯫ ꯃꯁꯤꯁꯨ ꯀꯔꯤ ꯃꯥꯔꯤꯕꯅꯣ ꯈꯪꯗꯦ, ꯃꯦꯁꯦꯖꯀ ꯍꯜꯂꯛꯇꯦ꯫ ꯍꯣꯏꯔꯣꯡꯅꯤꯗ, ꯏꯁꯦ ꯄꯪꯀꯥꯗ ꯀꯥꯏ꯫ ꯖꯦꯛ ꯏꯁꯧ ꯄꯪꯂꯥꯡꯗ ꯂꯥꯡꯉꯤ꯫ ꯐꯣꯟꯗꯣ ꯑꯃꯨꯛ ꯊꯥꯡꯒꯠ, ꯑꯃꯨꯛ ꯊꯥꯡꯗ, ꯀꯣꯜ ꯑꯃꯨꯛ ꯇꯧꯁꯤꯜꯂꯤ꯫ ꯑꯗꯨꯕꯨ ꯑꯦꯅꯤꯗꯤ ꯄꯥꯏꯔꯛꯇ꯭ꯔꯦ꯫ ꯁꯣꯝꯗꯅ ꯑꯦꯅꯤꯅ, "ꯊꯣꯏꯕ, ꯅꯪꯕꯨ ꯅꯁꯥꯁꯦ ꯌꯥꯔꯔꯣꯏ ꯍꯥꯏꯕꯅꯦ꯫ ꯁꯦ, ꯆꯥꯛꯁꯦ ꯈꯤꯇ ꯆꯥꯁꯦ꯫" ꯔꯣꯖꯔꯅ, "ꯆꯦ, ꯑꯩ ꯀꯩꯝꯇ ꯆꯥꯅꯤꯡ ꯊꯛꯅꯤꯡꯕ ꯐꯥꯎꯗꯦ꯫" ꯑꯦꯅꯤꯅ, "ꯑꯗꯨ ꯌꯥꯔꯣꯏꯌꯦ꯫" ꯃꯄꯥꯟꯗꯒꯤ ꯊꯣꯏꯕꯤꯅ, "ꯏꯕꯦꯝꯃ!" ꯑꯦꯅꯤꯅ, "ꯏꯃꯥ!" ꯊꯣꯏꯕꯤꯅ, "ꯅꯃꯥꯟꯅꯕꯤ ꯁꯣꯅꯤꯌꯥꯒ ꯄꯤꯡꯀꯤꯒ ꯂꯥꯛꯏꯌꯦ, ꯊꯣꯔꯛꯑꯣ꯫" ꯑꯦꯅꯤꯅ, "ꯏꯃꯥ, ꯑꯩꯈꯣꯏ ꯊꯣꯏꯕꯩ ꯀꯥꯗ ꯆꯪꯍꯜꯂꯛꯑꯣ꯫" ꯊꯣꯏꯕꯤꯅ, "ꯏꯕꯦꯝꯃ, ꯊꯣꯏꯕꯩ ꯀꯥꯗ ꯆꯪꯉꯣ꯫ ꯒ꯭ꯌꯥꯟ ꯇꯥꯗꯦ ꯇꯧꯔꯤꯁꯦ꯫ ꯃꯄꯥ ꯐꯠꯇꯕꯗ ꯃꯆꯥꯁꯦ ꯃꯥꯡꯗꯧꯔꯦ꯫ ꯑꯁꯨꯛ ꯐꯕ ꯑꯉꯥꯡꯁꯦ ꯅꯝꯗꯅ ꯐꯠꯇꯕ ꯏꯄꯥꯛꯇ ꯆꯤꯡꯊꯗꯧꯔꯦ꯫" ꯄꯤꯡꯀꯤꯅ, "ꯑꯟꯇꯤ, ꯑꯗꯨꯅꯦ, ꯄꯥꯎꯁꯤꯡꯁꯦ ꯇꯥꯕꯗ ꯇꯨꯕꯨ ꯆꯨꯡꯉꯦꯗ ꯑꯩꯈꯣꯏꯗꯤ꯫" ꯊꯣꯏꯕꯤꯅ, "ꯑꯩꯅ ꯉꯛꯂꯤꯕꯗꯤ ꯅꯨꯄꯤꯗꯨꯅꯤ꯫ ꯏꯆꯥꯒ ꯂꯨꯅ ꯇꯤꯟꯅꯕꯅꯤꯅ ꯊꯤꯅꯗꯤ ꯍꯥꯏꯕꯤꯅꯤꯡꯗ꯭ꯔꯦ꯫" ꯁꯣꯅꯤꯌꯥꯅ, "ꯑꯟꯇꯤ, ꯃꯤꯆꯪꯒꯤ ꯋꯥꯗꯤ ꯅꯠꯇꯦꯀꯣ꯫ ꯏꯃꯥꯟꯅꯕꯤꯗꯣ ꯃꯥꯁꯨ ꯀꯩꯝꯇ ꯍꯥꯟꯅ ꯈꯪꯗꯕꯅꯤ꯫ ꯑꯗꯨꯒ ꯔꯣꯖꯔꯁꯤꯁꯨ ꯑꯪꯀꯜꯒꯤ ꯃꯆꯥꯅꯤ ꯈꯪꯗꯕꯩꯅꯦ꯫" ꯊꯣꯏꯕꯤꯅ, "ꯍꯣꯏꯅꯦ, ꯈꯪꯗꯕ ꯍꯥꯏꯕꯁꯦ ꯃꯤꯠ ꯇꯥꯡꯕꯅꯤ꯫ ꯑꯩꯅ ꯉꯛꯂꯤꯕꯗꯤ ꯅꯨꯄꯥꯅ ꯅꯨꯡꯁꯤ ꯄꯥꯝꯃꯤ ꯍꯥꯏꯔꯛꯏ ꯍꯥꯏꯗꯨꯅꯕꯨ ꯍꯦꯛꯇ ꯃꯊꯣꯡ ꯃꯔꯝ ꯈꯪꯗꯅ ꯄꯪꯌꯥꯗ ꯌꯥꯔꯤꯕ ꯃꯥꯁꯨ ꯃꯔꯥꯜ ꯂꯩꯇ꯭ꯔꯣ?" ꯁꯣꯅꯤꯌꯥꯅ, "ꯍꯣꯏ ꯑꯟꯇꯤ, ꯑꯗꯨꯕꯨꯗꯤ ꯆꯨꯝꯃꯤ꯫" ꯊꯣꯏꯕꯤꯅ, "ꯀꯥꯔꯣ ꯀꯥꯔꯣ, ꯊꯣꯏꯕꯤ ꯀꯥꯗ꯫ ꯅꯍꯥꯟꯈꯩ ꯃꯧꯄ꯭ꯋꯥꯁꯦ ꯆꯥꯛ ꯃꯔꯨ ꯑꯃꯐꯥꯎ ꯆꯥꯗ꯭ꯔꯤꯕꯅꯤ꯫ ꯃꯆꯦꯅ ꯆꯥꯛ ꯑꯁꯥꯕ ꯊꯣꯡꯂꯒ ꯈꯔꯗ ꯑꯣꯏꯔꯁꯨ ꯄꯤꯖꯔꯨꯒꯦꯅ ꯀꯥꯈꯠꯈꯤꯕꯅꯤ꯫" ꯄꯤꯡꯀꯤꯒ ꯁꯣꯅꯤꯌꯥꯒꯅ, "ꯍꯣꯏ ꯑꯟꯇꯤ꯫" ꯑꯅꯤꯗꯨ ꯔꯣꯖꯔꯒꯤ ꯀꯥꯗ ꯆꯪꯂꯛꯏ꯫ ꯁꯣꯅꯤꯌꯥꯗꯤ ꯔꯣꯖꯔꯒꯤ ꯐꯤꯕꯝꯗꯨ ꯎꯕꯗ ꯈꯥꯡꯕ ꯉꯝꯗ꯭ꯔꯗꯨꯅ ꯃꯄꯤ ꯏꯔꯥ ꯆꯦꯜꯂꯛꯏ꯫ ꯁꯣꯅꯤꯌꯥꯅ, "ꯅꯁꯥꯅ ꯅꯁꯥꯕꯨ ꯃꯥꯡꯅꯕ ꯁꯤꯟꯖꯔꯤꯕ ꯀꯩꯒꯤꯅꯣ? ꯐꯖꯈ꯭ꯔꯕ ꯅꯁꯛꯇꯨꯗ ꯅꯁꯥꯅ ꯑꯊꯤꯕ ꯑꯣꯏꯍꯟꯅꯕ ꯍꯣꯠꯅꯔꯤꯕ ꯀꯩꯒꯤꯅꯣ? ꯀꯥꯏꯅꯕ ꯂꯩꯕꯒꯤ ꯊꯨꯡꯅꯕ ꯂꯩꯔꯝꯕꯅꯤ꯫ ꯑꯍꯥꯟꯕ ꯅꯨꯡꯁꯤꯕꯗꯤ ꯑꯅꯝꯕ ꯀꯥꯏꯅꯒꯟꯕꯅꯤ꯫" ꯁꯣꯅꯤꯌꯥꯅ ꯒ꯭ꯌꯥꯟ ꯇꯥꯗꯈꯩ ꯍꯥꯏꯔꯤꯕ ꯋꯥꯍꯩꯗꯨꯗ ꯅꯨꯄꯤ ꯑꯅꯤꯗꯨꯗꯤ ꯌꯦꯡꯅꯔꯒ ꯂꯩ꯫ ꯔꯣꯖꯔ ꯇꯞꯅ, "ꯆꯦ ꯁꯣꯅꯤꯌꯥ, ꯑꯩꯉꯣꯟꯗ ꯐꯪꯂꯤꯕ ꯆꯩꯅꯥ ꯑꯁꯤꯗꯤ ꯅꯨꯡꯁꯤꯕ ꯀꯥꯏꯅꯕ ꯈꯛꯀꯤ ꯅꯠꯇꯦ꯫" ꯁꯣꯅꯤꯌꯥ ꯌꯥꯝ ꯅꯨꯡꯉꯥꯏꯇꯅ, "ꯑꯩꯁꯨ ꯈꯪꯉꯦ ꯅꯪꯒꯤ ꯆꯩꯅꯥꯗꯣ, ꯑꯩꯉꯣꯟꯗꯁꯨ ꯃꯩꯁꯥ ꯐꯥꯎꯋꯦ꯫ ꯇꯣꯟꯁꯨ ꯂꯥꯜꯂꯦ, ꯅꯣꯏ ꯕꯕꯥꯁꯨ ꯂꯥꯜꯂꯦ꯫ ꯅꯪꯗꯤ ꯀꯩꯝꯇ ꯂꯥꯟꯗꯦ꯫ ꯃꯈꯣꯏꯅ ꯂꯥꯜꯂꯒ ꯀꯩꯁꯨ ꯂꯥꯟꯖꯗ꯭ꯔꯕ ꯅꯪꯅ ꯑꯗꯨꯛ ꯋꯥꯒꯗꯕ ꯅꯠꯇꯦ꯫ ꯅꯨꯄꯥ ꯅꯠꯇ꯭ꯔꯥ? ꯅꯨꯄꯥ ꯊꯣꯛꯅ ꯍꯤꯡꯉꯨ꯫" ꯑꯦꯅꯤꯒ ꯄꯤꯡꯀꯤꯒ ꯃꯤꯠꯆꯤ ꯈꯞꯅꯩ꯫ ꯑꯦꯅꯤꯅ, "ꯚꯥꯏ, ꯆꯥꯛꯁꯦ ꯑꯝꯇ ꯄꯤꯖꯔꯝꯃꯣ꯫ ꯚꯥꯏ ꯄꯤꯡꯀꯤ, ꯂꯥꯛꯑꯣ, ꯀꯣꯐꯤ ꯂꯣꯜꯂꯨꯁꯤ꯫" ꯄꯤꯡꯀꯤꯅ, "ꯍꯣꯏ ꯚꯥꯏ꯫" ꯑꯅꯤꯗꯨ ꯄ꯭ꯔꯞ ꯄ꯭ꯔꯞ ꯊꯣꯛꯈ꯭ꯔꯦ꯫ ꯁꯣꯅꯤꯌꯥꯅ, "ꯆꯥꯛꯀ ꯅꯪꯒ ꯈꯠꯅꯕ꯭ꯔꯣ?" ꯔꯣꯖꯔ ꯂꯨꯛꯊꯔꯒ, "ꯈꯠꯅꯗꯦ꯫" ꯁꯣꯅꯤꯌꯥꯅ, "ꯑꯩꯒ ꯅꯪꯒ ꯈꯠꯅꯕ꯭ꯔꯣ?" ꯔꯣꯖꯔꯅ, "ꯈꯠꯅꯗꯦ꯫" ꯁꯣꯅꯤꯌꯥꯅ, "ꯆꯥꯛꯊꯣꯡꯕꯤ ꯏꯅꯦꯒ ꯈꯠꯅꯕ꯭ꯔꯣ?" ꯔꯣꯖꯔꯅ, "ꯈꯠꯅꯗꯦ꯫" ꯁꯣꯅꯤꯌꯥꯅ, "ꯅꯪ ꯁꯔꯃꯤꯂꯥꯒꯤ ꯃꯧꯄ꯭ꯋꯥꯔꯣ?" ꯔꯣꯖꯔꯅ, "ꯅꯠꯇꯦ꯫" ꯁꯣꯅꯤꯌꯥꯅ, "ꯀꯔꯤ ꯗꯥꯕꯤꯅꯣ ꯅꯪꯅ ꯇꯥꯜꯂꯤꯁꯦ?" ꯔꯣꯖꯔꯅ, "ꯀꯩꯝꯇ ꯅꯠꯇꯦ꯫" ꯁꯣꯅꯤꯌꯥꯅ, "ꯑꯗꯨꯏꯗꯤ ꯆꯥꯛꯁꯦ ꯄ꯭ꯔꯞ ꯄ꯭ꯔꯞ ꯆꯥꯎ꯫" ꯔꯣꯖꯔꯅ, "ꯆꯥꯅꯤꯡꯗꯦ꯫" ꯁꯣꯅꯤꯌꯥꯅ, "ꯆꯥꯅꯤꯡꯗꯕꯩ ꯃꯔꯝ ꯍꯥꯏꯔꯛꯑꯣ꯫" ꯔꯣꯖꯔꯅ, "ꯑꯩ ꯈꯪꯗꯦ꯫" ꯁꯣꯅꯤꯌꯥꯅ, "ꯀꯩꯒꯤ ꯈꯪꯗ꯭ꯔꯤꯅꯣ?" ꯔꯣꯖꯔ ꯇꯨꯃꯤꯟꯅ ꯂꯩ꯫ ꯁꯣꯅꯤꯌꯥꯅ, "ꯃꯔꯝ ꯂꯩꯇꯅ ꯆꯔꯥ ꯍꯦꯛꯇ ꯍꯦꯟꯕ ꯌꯥꯕ꯭ꯔꯣ?" ꯔꯣꯖꯔ ꯀꯩꯝꯇ ꯈꯨꯝꯃꯛꯇ꯭ꯔꯦ꯫ ꯁꯣꯅꯤꯌꯥꯅ, "ꯄ꯭ꯔꯞ ꯄ꯭ꯔꯞ ꯆꯥꯎ, ꯑꯩ ꯁꯥꯎꯔꯛꯂꯗꯤ ꯅꯅꯥꯗꯣ ꯁꯦꯒꯥꯏꯕꯤꯔꯝꯅꯤ꯫" ꯔꯣꯖꯔ ꯁꯣꯅꯤꯌꯥꯗ ꯌꯦꯡꯂꯛꯏ ꯇꯞꯅ꯫ "ꯆꯦ ꯁꯣꯅꯤꯌꯥ, ꯅꯪꯁꯨ ꯑꯩꯕꯨ ꯑꯩꯈꯣꯏ ꯆꯦꯅ ꯅꯨꯡꯁꯤꯕꯤꯕꯒꯨꯝ ꯑꯩꯁꯦ ꯅꯨꯡꯁꯤꯕ꯭ꯔꯥ?" ꯁꯣꯅꯤꯌꯥ ꯉꯥꯏꯍꯥꯛꯇꯪ ꯏꯀꯥꯏꯕ ꯐꯥꯎꯔꯛꯏ, ꯑꯗꯨꯕꯨ ꯔꯣꯖꯔꯕꯨ ꯊꯦꯝꯖꯤꯟꯕꯤꯔꯛꯏ꯫ "ꯙꯃꯥꯗ ꯅꯨꯡꯁꯤꯅ ꯆꯥꯡꯗꯝꯅꯤꯡꯉꯥꯏ ꯄꯣꯠꯁꯛꯀ ꯂꯩꯇꯦ꯫" ꯔꯣꯖꯔ ꯍꯥꯏꯐꯦꯠ ꯅꯣꯛꯏ, ꯑꯗꯨꯕꯨ ꯁꯛꯐꯝ ꯑꯃꯨꯛ ꯍꯟꯖꯤꯟꯈ꯭ꯔꯦ꯫ ꯆꯥꯛꯇꯨ ꯂꯧꯔꯒ ꯆꯥꯗꯈꯩ ꯃꯪꯉꯒ ꯂꯩ꯫ ꯁꯣꯅꯤꯌꯥ ꯅꯣꯛꯃꯤ ꯅꯣꯛꯃꯤ ꯕꯥꯊꯔꯨꯝꯗ ꯆꯪꯈ꯭ꯔꯦ, ꯑꯗꯨꯒ ꯃꯈꯨꯠ ꯁꯦꯡꯅ ꯍꯥꯝꯗꯣꯛꯂꯒ ꯊꯣꯔꯛꯏ꯫ ꯃꯊꯟꯇ ꯆꯥꯕ ꯌꯥꯔꯔꯣꯏ ꯈꯪꯕꯅ ꯁꯣꯅꯤꯌꯥ ꯇꯧꯁꯤꯟꯅꯩ꯫ "ꯑꯩ ꯑꯗꯨꯝ ꯆꯥꯛ ꯂꯥꯝꯕꯅ ꯂꯣꯏꯔꯦ, ꯆꯥꯃꯤꯟꯅꯁꯤ꯫" ꯔꯣꯖꯔ ꯇꯞꯅ, "ꯌꯥꯏꯌꯦ꯫" ꯁꯣꯅꯤꯌꯥꯅ ꯆꯥꯛꯇꯨ ꯇꯣꯠꯂꯤ, ꯑꯗꯨꯒ ꯔꯣꯖꯔꯗ ꯍꯥꯟꯅ ꯏꯜꯂꯛꯏ꯫ "ꯁꯦ꯫" ꯔꯣꯖꯔꯅ, "ꯌꯥꯔꯅꯤ, ꯆꯦ ꯁꯣꯅꯤꯌꯥ ꯑꯗꯨꯝ ꯆꯥꯔꯣ, ꯑꯩꯁꯨ ꯆꯥꯔꯛꯀꯦ꯫" ꯁꯣꯅꯤꯌꯥꯅ, "ꯌꯥꯔꯣꯏ, ꯅꯨꯄꯤꯒꯤ ꯂꯨꯈꯥꯛ ꯆꯥꯕ ꯇꯧꯍꯩꯗꯦ, ꯅꯨꯄꯤ ꯑꯩꯈꯣꯏꯕꯨꯗꯤ ꯀꯩꯁꯨ ꯀꯥꯏꯗꯦ꯫" ꯔꯣꯖꯔꯅ, "ꯑꯁ, ꯍꯣꯏ ꯍꯣꯏ, ꯑꯗꯣ ꯑꯩ ꯆꯥꯔꯛꯑꯒꯦ꯫" ꯁꯣꯅꯤꯌꯥꯅ, "ꯑꯩꯅ ꯏꯟꯕꯁꯦ ꯆꯥꯕ ꯇꯜꯂꯦ ꯍꯥꯏꯔꯣ?" ꯔꯣꯖꯔꯅ, "ꯑꯗꯨꯏ ꯅꯠꯇꯦꯗ꯫" ꯁꯣꯅꯤꯌꯥꯅ, "ꯁꯦ, ꯑꯗꯨꯗꯤ ꯆꯥꯎꯁꯦ꯫" ꯔꯣꯖꯔ ꯆꯥꯛꯇꯨ ꯏꯀꯥꯏ ꯏꯀꯥꯏꯅ ꯆꯥꯔꯦ꯫ "ꯌꯥꯔꯦ, ꯑꯩ ꯈꯨꯠꯅ ꯆꯥꯖꯔꯒꯦ꯫ ꯈꯨꯠ ꯍꯥꯝꯃꯨꯈꯤꯒꯦꯀꯣ꯫" ꯔꯣꯖꯔ ꯕꯥꯊꯔꯨꯝꯗ ꯆꯪꯂꯛꯏ꯫ ꯋꯥꯈꯜꯗ ꯃꯊꯟꯇ ꯈꯜꯂꯤ, "ꯀꯩꯅꯣ ꯆꯦ ꯁꯣꯅꯤꯌꯥꯁꯤ ꯑꯦꯛꯇꯤꯡ ꯑꯃ ꯏꯇꯧ ꯇꯧꯏꯕꯨ? ꯑꯩꯗꯤ ꯅꯨꯄꯤꯒ ꯂꯣꯏ ꯀꯤꯖꯔꯦꯗ꯫ ꯏꯃꯥ ꯌꯥꯝꯕꯁꯤꯗ ꯀꯣꯛꯄꯨ ꯉꯥꯎꯖꯩ ꯁꯩꯇ꯫" ꯃꯈꯨꯠꯇꯨ ꯍꯥꯝꯃꯒ ꯊꯣꯔꯛꯏ꯫ ꯑꯅꯤꯗꯨ ꯆꯥꯛ ꯆꯥꯃꯤꯟꯅꯕ ꯍꯧꯔꯦ꯫ ꯁꯣꯅꯤꯌꯥꯅ ꯇꯞꯅ ꯍꯥꯏꯔꯛꯏ, "ꯑꯩꯁꯨ ꯑꯉꯝꯕ ꯃꯇꯦꯡ ꯄꯥꯡꯗꯧꯗꯨ ꯑꯪꯀꯜ ꯑꯣꯏꯔꯝꯕꯁꯤꯗ ꯈꯧꯇꯛ ꯆꯥꯔꯦ꯫ ꯑꯗꯨꯒ ꯃꯁꯤ ꯇꯥꯕꯗ ꯌꯥꯝꯅ ꯍꯪꯒꯣꯏꯕ ꯑꯣꯏꯒꯅꯤ꯫ ꯑꯪꯀꯜ ꯂꯩꯈꯤꯗꯕ ꯑꯣꯏꯔꯗꯤ ꯈꯟꯅꯕ ꯌꯥꯏ, ꯑꯗꯨꯁꯨ ꯅꯠꯇꯦ꯫" ꯔꯣꯖꯔ ꯇꯞꯅ, "ꯆꯦ ꯁꯣꯅꯤꯌꯥ, ꯁꯤꯒꯤ ꯋꯥꯁꯦ ꯇꯣꯛꯂꯁꯦ꯫ ꯑꯃꯨꯛ ꯍꯟꯅ ꯄꯜꯂꯛꯑꯅꯨ, ꯄ꯭ꯂꯤꯖ꯫ ꯑꯩꯅ ꯃꯥꯕꯨ ꯅꯨꯡꯁꯤꯕꯗꯤ ꯍꯛꯆꯥꯡꯗ ꯅꯨꯡꯁꯤꯕ ꯅꯠꯇꯦ꯫ ꯑꯇꯣꯞꯄꯗ ꯆꯦꯜꯂꯝꯃꯁꯨ ꯑꯩ ꯂꯧꯕ ꯉꯝꯒꯅꯤ꯫ ꯑꯗꯨꯕꯨ ꯏꯄꯥꯅ ꯀꯣꯏꯔꯝꯕ ꯅꯨꯄꯤꯕꯨ ꯃꯆꯥ ꯑꯩꯅ ꯀꯔꯝꯅ ꯂꯧꯒꯅꯤ? ꯈꯜꯂꯨ ꯈꯜꯂꯨꯔꯒ ꯏꯁꯥꯗ ꯌꯥꯝꯅ ꯍꯩꯅꯗꯕ, ꯇꯨꯀꯠꯆꯕ ꯐꯥꯎꯔꯛꯏ꯫ ꯅꯨꯡꯁꯤꯕꯒꯤ ꯃꯐꯝꯗ ꯈꯦꯠꯅꯕ ꯂꯩꯇꯦ, ꯑꯩꯁꯨ ꯈꯪꯏ꯫ ꯑꯗꯨꯕꯨ ꯃꯁꯤꯒꯨꯝꯕꯁꯤꯗꯤ ꯌꯥꯝꯅ ꯍꯩꯅꯗꯕ, ꯐꯠꯇꯕ ꯊꯕꯛꯅꯤ꯫ ꯁꯤꯒꯨꯝꯕ ꯃꯌꯥꯝꯁꯤꯅ ꯏꯃꯥ ꯏꯆꯥ, ꯏꯆꯤꯜ ꯏꯅꯥꯎ ꯃꯔꯤ ꯃꯇꯥꯗ ꯌꯥꯝꯅ ꯅꯥꯇꯩ ꯆꯥꯗꯕ ꯑꯣꯏꯔꯛꯀꯅꯤ꯫ ꯅꯨꯡꯁꯤꯕ ꯍꯥꯏꯕꯁꯦ ꯆꯥꯡꯗꯝꯅꯕ ꯄꯣꯠꯁꯛ ꯂꯩꯇꯦ ꯍꯥꯏꯗꯨꯅꯁꯨ ꯍꯦꯛꯇ ꯀꯔꯝꯅ ꯃꯃꯥ ꯃꯆꯥ ꯂꯧꯅ ꯂꯩꯅꯒꯅꯤ? ꯑꯗꯨꯒ ꯑꯩꯒꯤ ꯕꯕꯥꯗꯤ ꯅꯨꯄꯤꯒꯤ ꯏꯖꯠꯄꯨ ꯀꯩꯁꯨ ꯂꯩꯇꯅ ꯈꯟꯕ ꯃꯤꯅꯤ꯫ ꯍꯥꯟꯅꯗꯤ ꯗꯣꯟꯕꯨ ꯑꯇꯣꯞꯄ ꯅꯨꯄꯥꯒ ꯃꯔꯤ ꯂꯩꯅꯔꯁꯨ ꯀꯩꯁꯨ ꯈꯟꯈꯤꯗꯦ꯫ ꯍꯧꯖꯤꯛꯇꯤ ꯃꯍꯥꯛ ꯑꯩꯅ ꯌꯥꯝꯅ ꯍꯪꯒꯣꯏꯈ꯭ꯔꯦ꯫ ꯑꯩꯒꯤ ꯊꯃꯣꯏꯁꯤꯅꯗꯤ ꯅꯨꯡꯁꯤꯈꯤ, ꯀꯥꯎꯕꯗꯤ ꯉꯝꯅꯤ ꯊꯥꯖꯗꯦ꯫ ꯑꯗꯨꯕꯨ ꯅꯨꯡꯁꯤꯕꯁꯦ ꯃꯇꯥꯡ ꯃꯇꯝ ꯂꯩ꯫ ꯅꯨꯡꯁꯤ ꯍꯥꯏꯗꯨꯅ ꯁꯃꯥꯖꯅ ꯌꯥꯗꯕ ꯃꯤꯗꯨꯗꯤ ꯑꯐꯕ ꯖꯨꯠ ꯆꯥꯕ ꯃꯤꯗꯤ ꯑꯣꯏꯔꯣꯏ꯫ ꯅꯨꯡꯁꯤꯕ ꯍꯥꯏꯕꯁꯤꯗ ꯈ꯭ꯋꯥꯏꯗꯒꯤ ꯑꯍꯥꯟꯕꯁꯦ ꯏ ꯃꯔꯤꯅꯤ꯫ ꯁꯤꯗꯩ ꯍꯦꯟꯕ ꯂꯩꯇꯦ꯫ ꯐꯠꯇ꯭ꯔꯕꯁꯨ ꯑꯩꯒꯤꯗꯤ ꯏꯄꯥꯅꯤ꯫ ꯃꯆꯥ ꯑꯩꯅ ꯉꯥꯛꯄꯤꯕ ꯉꯝꯒꯅꯤ꯫ ꯑꯗꯨꯒ ꯃꯍꯥꯛꯄꯨꯗꯤ ꯈꯔ ꯋꯥꯔꯧꯏ꯫" ꯁꯣꯅꯤꯌꯥꯅ, "ꯔꯣꯖꯔ, ꯇꯣꯟꯒꯤ ꯃꯔꯥꯜ ꯂꯩꯇꯤꯌꯦ꯫ ꯃꯥꯗꯤ ꯀꯩꯁꯨ ꯈꯪꯕ ꯅꯠꯇꯦ꯫ ꯈꯪꯂꯒꯕꯨ ꯅꯪꯅ ꯍꯥꯏꯕ ꯌꯥꯔꯝꯒꯗ꯭ꯔꯥ?" ꯔꯣꯖꯔ ꯍꯥꯏꯐꯦꯠ ꯅꯣꯛꯏ꯫ "ꯑꯩꯗ ꯅꯠꯇꯦ ꯀꯩꯅꯣ, ꯑꯇꯣꯞꯄꯅ ꯍꯥꯏꯔꯁꯨ ꯑꯗꯨꯝ ꯌꯥꯈꯤꯅꯤ꯫ ꯅꯨꯄꯥꯅ ꯅꯨꯡꯁꯤ ꯄꯥꯝꯃꯤ ꯍꯥꯏꯕꯁꯤꯗꯤ ꯍꯧꯅꯁꯥꯅꯤ꯫ ꯁꯤꯗꯤ ꯆꯤꯟꯐꯥꯅꯤ꯫ ꯑꯁꯦꯡꯕ ꯅꯨꯡꯁꯤꯕꯗꯤ ꯊꯤꯕ ꯋꯥꯕꯅꯤ꯫ ꯃꯥ ꯀꯩꯒꯤꯅꯣ ꯅꯨꯄꯥꯅ ꯅꯨꯡꯁꯤ ꯍꯥꯏꯔꯛꯄ ꯈꯨꯗꯤꯡ ꯌꯥꯔꯤꯕꯁꯦ? ꯁꯤꯅ ꯇꯥꯛꯄꯗꯤ ꯃꯥꯁꯨ ꯑꯐꯕ ꯃꯤ ꯅꯠꯇꯦ ꯍꯥꯏꯕꯅꯤ꯫ ꯍꯧꯖꯤꯛ ꯃꯇꯝꯗꯕꯨ ꯄꯪꯀꯣꯏꯗ ꯀꯣꯏꯕ ꯌꯥꯕ꯭ꯔꯥ? ꯇꯨꯡꯒꯤ ꯀꯩꯝꯇ ꯈꯟꯗ꯭ꯔꯤꯕ ꯀꯩꯒꯤꯅꯣ? ꯃꯥꯕꯨ ꯍꯧꯖꯤꯛ ꯅꯨꯄꯥ ꯀꯅꯥꯅ ꯄꯥꯝꯕꯤꯗꯧꯔꯤ? ꯄꯨꯛꯆꯦꯜ ꯆꯥꯎꯕ ꯑꯐꯕ ꯅꯨꯄꯥꯅꯗꯤ ꯂꯧꯕꯤꯈꯤꯅꯤ꯫" ꯁꯣꯅꯤꯌꯥꯅ, "ꯖꯦꯛꯀꯤ ꯃꯌꯥꯝꯕ ꯇꯥꯃꯣ ꯖꯦꯀꯣꯕꯀ ꯍꯥꯏꯅ ꯁꯤꯡꯅꯔꯦ ꯍꯥꯏꯕꯅꯤ꯫" ꯔꯣꯖꯔ ꯌꯥꯝ ꯉꯛꯅ, "ꯑꯦ, ꯅꯣꯛꯇꯧꯗ ꯉꯥꯏꯔꯦꯗ꯫ ꯐꯔꯦ ꯐꯔꯦ, ꯂꯩꯖꯈ꯭ꯔꯁꯅꯨ꯫ ꯑꯩꯗꯤ ꯑꯩꯈꯣꯏ ꯕꯕꯥ ꯀꯥꯏꯗ ꯂꯩꯒꯦ ꯊꯤꯔꯒ ꯃꯥꯒ ꯍꯣꯡꯕꯤꯒꯦ ꯈꯟꯕꯅꯤ꯫" ꯁꯣꯅꯤꯌꯥꯅ, "ꯑꯁ, ꯅꯪꯁꯤꯗꯤ ꯑꯁꯤꯕꯨ ꯋꯥꯅꯤ ꯀꯥꯏꯅ꯫" ꯔꯣꯖꯔꯅ, "ꯑꯩꯈꯣꯏ ꯕꯕꯥꯅ ꯀꯣꯏꯔꯝꯕ ꯅꯨꯄꯤꯕꯨ ꯂꯩꯁꯥꯕꯤ ꯑꯁꯦꯡꯕ ꯑꯣꯏꯔꯝꯒꯗ꯭ꯔꯥꯅꯦ? ꯑꯩꯗꯤ ꯊꯥꯖꯗꯦꯕꯣ꯫" ꯁꯣꯅꯤꯌꯥꯅ, "ꯔꯣꯖꯔ, ꯌꯥꯔꯦꯕ, ꯑꯁ!" ꯔꯣꯖꯔꯅ, "ꯅꯃꯥꯟꯅꯕꯤꯅꯤ, ꯅꯨꯡꯉꯥꯏꯇ꯭ꯔꯤꯔꯣ? ꯑꯉꯛꯄꯅꯤꯀꯣ, ꯅꯨꯄꯤ ꯅꯣꯏꯒꯤ ꯊꯃꯣꯏꯁꯦ ꯉꯛꯇꯕ ꯉꯝꯗꯦ꯫" ꯁꯣꯅꯤꯌꯥꯅ, "ꯑꯃꯅ ꯐꯠꯇ꯭ꯔꯒ ꯂꯣꯏꯅꯗꯤ ꯇꯥꯏꯅꯕꯤꯔꯅꯨ꯫" ꯔꯣꯖꯔꯅ, "ꯐꯥꯔꯁ ꯂꯞꯇ ꯌꯥꯝꯅ ꯁꯥꯊꯤꯅ ꯈꯨꯗꯤ ꯊꯤꯔꯒꯕꯨ ꯅꯨꯄꯤ ꯊꯥꯖꯈꯤꯗ꯭ꯔꯣ?" ꯁꯣꯅꯤꯌꯥꯅ, "ꯅꯪꯁꯨ ꯅꯃꯤꯠ ꯇꯥꯡꯕ ꯅꯠꯇꯦ, ꯅꯈꯣꯡ ꯅꯈꯨꯠ ꯇꯦꯛꯄ ꯅꯠꯇꯦ, ꯊꯤꯒꯠꯂꯒ ꯍꯥꯟꯅ ꯌꯦꯡꯉꯨ ꯌꯥꯗ꯭ꯔꯣ?" ꯔꯣꯖꯔꯅ, "ꯍꯣꯏ ꯍꯣꯏ, ꯁꯤꯗꯩꯗꯤ ꯑꯩꯈꯣꯏ ꯕꯕꯥꯒꯤ ꯐꯣꯇꯣ ꯊꯦꯠꯂꯒ ꯆꯠꯂꯒꯦ, ꯌꯥꯔꯕ?" ꯁꯣꯅꯤꯌꯥ ꯅꯣꯛꯊꯣꯔꯛꯏ꯫ "ꯑꯁ, ꯑꯩꯗꯤꯕ ꯄꯦꯜꯂꯕꯅꯤ ꯅꯪꯁꯤꯗꯤ꯫" ꯀꯣꯐꯤ ꯂꯣꯟꯕ ꯂꯣꯏꯔꯒ ꯑꯅꯤꯗꯨ ꯀꯥꯈꯠꯂꯛꯄ ꯉꯥꯏꯍꯥꯛ ꯑꯣꯏꯔꯕꯅꯤ꯫ ꯊꯑꯣꯏꯅ ꯊꯣꯡ ꯃꯔꯨꯝꯗ ꯇꯥꯔꯒ ꯂꯩꯔꯤꯕꯅꯤ꯫ ꯇꯨꯡꯂꯣꯝꯗꯒꯤ ꯂꯤꯟꯊꯣꯏꯅ, "ꯑꯦꯅꯤ, ꯀꯩꯗꯧꯔꯒꯦ?" ꯄꯤꯡꯀꯤꯒ ꯑꯦꯅꯤꯒ, "ꯍꯣꯏꯃꯥ!" ꯂꯤꯟꯊꯣꯏꯅ, "ꯍꯩꯃꯥ, ꯀꯩꯗꯧꯔꯒꯦ?" ꯑꯦꯅꯤꯅ, "ꯑꯁ, ꯈꯪꯉꯤꯍꯦ, ꯅꯦꯅꯦ, ꯀꯩꯁꯨ ꯇꯧꯗꯦ꯫" ꯑꯗꯨ ꯍꯥꯏꯔꯝꯂꯒ ꯄ꯭ꯔꯞ ꯄ꯭ꯔꯞ ꯆꯪꯂꯛꯏ꯫ ꯁꯣꯅꯤꯌꯥꯅ, "ꯍꯨꯔꯥꯟꯕꯤ ꯑꯅꯤ, ꯊꯣꯡ ꯃꯔꯨꯝꯗ ꯀꯔꯤ ꯍꯨꯔꯥꯜꯂꯒ ꯌꯦꯡꯉꯤꯅꯣ?" ꯄꯤꯡꯀꯤꯅ, "ꯏꯁ, ꯍꯨꯔꯥꯟꯕꯤ ꯀꯥꯏꯅ, ꯅꯪꯅꯤ ꯍꯨꯔꯥꯜꯂꯤꯗꯤ꯫" ꯑꯦꯅꯤꯅ, "ꯇꯤꯡꯈꯪ ꯑꯃꯅ ꯌꯨꯔꯗꯤ ꯇꯤꯡꯈꯪ ꯑꯃꯅ ꯍꯟꯗꯣꯛꯄ ꯇꯥꯕ ꯅꯠꯇ꯭ꯔꯣ ꯚꯥꯏ?" ꯄꯤꯡꯀꯤꯅ, "ꯃꯥꯅꯤ, ꯃꯥꯅꯤ, ꯌꯥꯝ ꯊꯤꯅ ꯆꯨꯝꯕ ꯋꯥꯐꯝꯅꯤ ꯍꯥꯏꯖꯔꯤꯕ꯫" ꯑꯦꯅꯤꯅ, ꯃꯇꯝ ꯂꯩꯔꯤꯉꯩꯗ ꯍꯥꯏꯍꯧꯔꯣ ꯍꯥꯏꯔꯤꯁꯤꯅꯦ ꯑꯩꯈꯣꯏꯗꯤ꯫ ꯀꯅꯥꯅ ꯈꯪꯅꯤ, ꯁꯤꯗꯩꯗꯤ ꯂꯝ ꯀ꯭ꯔꯤꯁꯅ ꯑꯣꯟꯈꯤꯕꯁꯨ꯫" ꯁꯣꯅꯤꯌꯥꯅ, "ꯈꯠꯂꯤꯌꯦ ꯂꯥꯏꯃ, ꯋꯥꯊꯤ ꯉꯥꯡꯈ꯭ꯔ ꯄꯣꯠꯅꯤ꯫" ꯄꯤꯡꯀꯤꯅ, "ꯔꯣꯖꯔꯅ ꯍꯥꯏꯈꯤꯕꯗꯣ, ꯄꯥꯝꯕꯨ ꯄꯥꯝꯂꯗꯤ ꯂꯥꯏꯛ ꯄꯤꯁꯜꯂꯛꯎ, ꯑꯦꯅꯤ ꯇꯥꯏꯝ ꯋꯦꯜꯀꯝꯅꯤ, ꯑꯩ ꯀꯥꯎꯗ꯭ꯔꯤꯀꯣ꯫" ꯁꯣꯅꯤꯌꯥꯅ, "ꯅꯪ ꯑꯣꯏꯅ ꯂꯥꯏꯛ ꯄꯤꯍꯧꯔꯣ꯫" ꯄꯤꯡꯀꯤꯅ, "ꯑꯩꯈꯣꯏꯗꯤ ꯂꯩꯖꯔꯕꯗꯣ꯫" ꯇꯟꯖꯥꯗꯨꯗ ꯄꯤꯡꯀꯤꯒꯤ ꯐꯣꯟ ꯂꯥꯛꯏ꯫ ꯄꯤꯡꯀꯤꯅ, "ꯑꯌꯥ, ꯇꯥꯃꯣ ꯖꯦꯀꯣꯕꯅꯤ, ꯂꯥꯡꯒꯅꯨꯀꯣ, ꯂꯥꯎꯠ ꯁ꯭ꯄꯤꯀꯔ ꯊꯥꯗꯣꯛꯀꯦ꯫ ꯍꯜꯂꯣ?" ꯖꯦꯀꯣꯕꯅ, "ꯄꯤꯡꯀꯤ, ꯋꯥꯔꯤ ꯉꯥꯏꯍꯥꯛꯇ ꯁꯥꯟꯅꯁꯤ, ꯌꯥꯒꯗ꯭ꯔꯥ?" ꯄꯤꯡꯀꯤꯅ, "ꯑꯧ, ꯌꯥꯏꯌꯦ ꯇꯥꯃꯣ꯫" ꯖꯦꯀꯣꯕꯅ, "ꯄꯤꯡꯀꯤ, ꯅꯣꯏ ꯅꯃꯥꯟꯅꯕꯤ ꯇꯣꯟ ꯍꯥꯏꯁꯦ ꯑꯩ ꯃꯁꯛ ꯂꯥꯛꯁꯤꯟꯕ ꯉꯝꯗ꯭ꯔꯦ꯫ ꯑꯩ ꯃꯥꯒ ꯑꯃꯨꯛꯇꯪ ꯋꯥꯔꯤ ꯁꯥꯕ ꯄꯥꯝꯃꯤ, ꯁꯛ ꯁꯛ ꯎꯅꯔꯒ꯫" ꯄꯤꯡꯀꯤꯅ, "ꯍꯣꯏ ꯇꯥꯃꯣ, ꯑꯩ ꯁꯤꯜꯂꯛꯀꯦ꯫" ꯖꯦꯀꯣꯕꯅ, "ꯑꯗꯣ ꯔꯣꯖꯔ ꯅꯨꯄꯤ ꯆꯦꯜꯂꯦ ꯍꯥꯏꯁꯤꯕꯨ ꯆꯨꯝꯕ꯭ꯔꯣ?" ꯃꯌꯥꯝꯗꯨ ꯂꯣꯏꯅ ꯉꯛꯏ꯫ ꯔꯣꯖꯔꯅ ꯐꯣꯟꯗꯨ ꯄꯥꯏꯔꯒ, "ꯍꯜꯂꯣ, ꯇꯥꯃꯣ, ꯑꯩꯅꯦ, ꯔꯣꯖꯔꯅꯦ꯫ ꯆꯨꯝꯃꯦ, ꯑꯩ ꯅꯨꯄꯤ ꯆꯦꯜꯂꯦ꯫" ꯖꯦꯀꯣꯕꯅ, "ꯑꯣ, ꯑꯩꯗꯤ ꯊꯥꯖꯔꯨꯗ꯭ꯔꯦ꯫ ꯇꯣꯟꯒ ꯈꯪꯅꯩ ꯍꯥꯏ, ꯑꯗꯨꯒ ꯑꯇꯣꯞꯄ ꯅꯨꯄꯤ ꯆꯦꯜꯂꯤ ꯀꯩꯒꯤꯅꯣ?" ꯔꯣꯖꯔꯅ, "ꯄꯥꯝꯗꯕꯩꯅꯦ, ꯆꯦꯜꯂꯤꯕ ꯅꯨꯄꯤꯁꯤꯅ ꯍꯦꯟꯅ ꯅꯨꯡꯁꯤꯕꯩꯅꯦ꯫" ꯖꯦꯀꯣꯕꯅ, "ꯅꯨꯄꯤꯗꯨꯕꯨ ꯀꯥꯏꯗꯩꯅꯣ? ꯐꯕꯨ ꯐꯔꯗꯤ ꯀꯩꯝ ꯀꯥꯏꯗꯦꯗ, ꯏꯁꯥꯒꯤ ꯆꯣꯏꯁꯅꯤ꯫" ꯔꯣꯖꯔꯅ, "ꯐꯕꯩ ꯋꯥꯗꯤ ꯌꯥꯝ ꯐꯩꯗ꯫" ꯖꯦꯀꯣꯕꯅ, "ꯑꯣ, ꯃꯤꯡ ꯀꯩ ꯀꯧꯒꯦ?" ꯔꯣꯖꯔ ꯉꯥꯏꯍꯥꯛꯇꯪꯗꯨꯗ ꯈꯨꯝꯐꯝ ꯈꯪꯗꯕꯩ, "ꯁꯣꯅꯤꯌꯥ ꯀꯧꯋꯦ꯫" ꯅꯨꯄꯤ ꯑꯍꯨꯝꯗꯨ ꯄꯨꯟꯅ, "ꯑꯦ!" ꯖꯦꯀꯣꯕꯅ, "ꯁꯣꯅꯤꯌꯥ, ꯀꯥꯏꯗꯩꯅꯣ?" ꯔꯣꯖꯔꯅ, "ꯑꯁ, ꯇꯥꯃꯣꯅ ꯈꯪꯕ ꯁꯣꯅꯤꯌꯥꯗꯨꯅꯦ, ꯃꯣꯏꯔꯥꯡꯈꯣꯝꯗꯩ꯫" ꯖꯦꯀꯣꯕꯅ, "ꯑꯦ, ꯑꯩꯈꯣꯏ ꯅꯦꯅꯦꯒꯤ ꯃꯆꯥꯅꯨꯄꯤ ꯏꯆꯟꯒ ꯇꯤꯟꯅꯕꯗꯨꯔꯣ?" ꯔꯣꯖꯔꯅ, "ꯑꯧ, ꯃꯥꯅꯦ꯫" ꯖꯦꯀꯣꯕꯅ, "ꯑꯗꯨꯒ ꯁꯣꯝꯗꯅ ꯑꯃꯗꯨ ꯍꯨ ꯊꯛꯂꯤꯕꯁꯤ ꯅꯪ ꯀꯔꯤꯝ ꯈꯪꯗ꯭ꯔꯣ?" ꯔꯣꯖꯔꯅ, "ꯈꯪꯉꯦ, ꯀꯩꯗꯤ ꯎꯄꯥꯏ ꯂꯩ? ꯑꯗꯣ ꯇꯥꯃꯣꯒ ꯍꯥꯏꯅ ꯁꯤꯡꯅꯩ ꯍꯥꯏꯁꯦ ꯆꯨꯝꯕ꯭ꯔꯣ?" ꯖꯦꯀꯣꯕꯅ, "ꯆꯨꯝꯃꯦ꯫" ꯔꯣꯖꯔꯅ, "ꯑꯩꯅ ꯅꯨꯡꯁꯤꯕ ꯈꯔ ꯋꯥꯠꯄꯒꯤ ꯍꯨꯟꯗꯣꯛꯄꯤꯔꯝꯂꯁꯨ ꯇꯥꯃꯣꯅꯗꯤ ꯂꯨꯅ ꯇꯧꯕꯤꯌꯨꯀꯣ꯫" ꯖꯦꯀꯣꯕꯅ, "ꯑꯁ, ꯋꯥꯔꯤꯗꯤ, ꯑꯩꯗꯤ ꯃꯤ ꯑꯝꯇ ꯅꯨꯡꯁꯤꯗꯕ ꯂꯩꯇꯤꯌꯦ꯫" ꯔꯣꯖꯔꯅ, "ꯍꯣꯏ, ꯈꯪꯉꯦ꯫ ꯑꯗꯣ ꯇꯣꯟꯗꯤ ꯌꯥꯝ ꯂꯨꯅ ꯇꯧꯕꯤꯌꯨꯀꯣ꯫" ꯖꯦꯀꯣꯕꯅ, "ꯍꯣꯏ, ꯍꯣꯏ꯫ ꯑꯗꯣ ꯅꯣꯏ ꯆꯦ ꯄꯤꯡꯀꯤ ꯑꯝꯇ ꯄꯥꯏꯍꯜꯂꯛꯑꯣ꯫" ꯔꯣꯖꯔꯅ, "ꯍꯣꯏ, ꯆꯦ ꯄꯤꯡꯀꯤ, ꯁꯦ꯫" ꯄꯤꯡꯀꯤꯅ, "ꯍꯜꯂꯣ, ꯇꯥꯃꯣ꯫" ꯖꯦꯀꯣꯕꯅ, "ꯑꯩꯅ ꯍꯥꯏꯕꯗꯣ ꯌꯥꯒꯗ꯭ꯔꯣ?" ꯄꯤꯡꯀꯤꯅ, "ꯌꯥꯅꯤꯌꯦ ꯇꯥꯃꯣ, ꯑꯩ ꯁꯤꯜꯂꯛꯀꯦ꯫" ꯖꯦꯀꯣꯕꯅ, "ꯐꯔꯦ ꯐꯔꯦ, ꯅꯪ ꯔꯣꯖꯔ ꯍꯣꯏꯗ ꯂꯩꯔꯤꯔꯣ?" ꯄꯤꯡꯀꯤꯅ, "ꯑꯧ, ꯑꯦꯅꯤꯅ ꯂꯥꯛꯑꯣꯅ ꯆꯠꯄꯅꯦ꯫" ꯖꯦꯀꯣꯕꯅ, "ꯑꯣ, ꯏꯅꯥꯎꯄꯤꯗꯣ?" ꯄꯤꯡꯀꯤꯅ, "ꯍꯣꯏ꯫" ꯖꯦꯀꯣꯕꯅ, "ꯐꯔꯦ ꯐꯔꯦ, ꯊꯝꯃꯒꯦ, ꯌꯥꯔꯀꯥꯟꯗ ꯃꯔꯣꯜꯗꯣ ꯍꯥꯏꯔꯛꯎꯀꯣ꯫" ꯄꯤꯡꯀꯤꯅ, "ꯎꯝ꯫" ꯐꯣꯟ ꯍꯦꯛ ꯊꯝꯈꯤꯕꯒ ꯔꯣꯖꯔ ꯑꯃꯨꯛ ꯀꯞꯄꯤ꯫ ꯑꯦꯅꯤꯅ, "ꯊꯣꯏꯕ, ꯀꯩꯒꯤ ꯑꯣꯏꯗꯕ ꯉꯥꯡꯂꯤꯕꯅꯣ?" ꯔꯣꯖꯔꯅ, "ꯆꯦ, ꯑꯩ ꯃꯥꯕꯨ ꯌꯥꯝ ꯅꯨꯡꯁꯤꯌꯦ꯫ ꯃꯤꯒꯤ ꯑꯣꯏꯈ꯭ꯔꯕꯁꯨ ꯃꯥꯅ ꯅꯨꯡꯉꯥꯏꯅ ꯂꯩꯈꯤꯕꯗꯣ ꯄꯥꯝꯃꯦ꯫ ꯃꯥꯅ ꯋꯥꯔꯗꯤ ꯑꯩꯁꯨ ꯋꯥꯅꯤꯌꯦ꯫" ꯑꯦꯅꯤ ꯀꯞꯄꯒ, "ꯊꯣꯏꯕ꯫" ꯔꯣꯖꯔ ꯃꯄꯤꯗꯨ ꯇꯩꯊꯣꯛꯏ꯫ "ꯆꯦ ꯁꯣꯅꯤꯌꯥ, ꯁꯥꯎꯅꯨꯀꯣ, ꯑꯩ ꯎꯄꯥꯏ ꯂꯩꯇꯕꯩ ꯆꯦ ꯁꯣꯅꯤꯌꯥꯅꯦ ꯍꯥꯏꯖꯤꯟꯈꯤꯕꯅꯤ꯫" ꯄꯤꯡꯀꯤꯅ, "ꯀꯔꯤꯒꯤ ꯁꯥꯎꯕꯅꯣ? ꯃꯤ ꯁꯣꯝꯗꯗꯤ ꯀꯨꯆ ꯀꯨꯆ ꯍꯣꯇꯥ ꯍꯦꯒꯤ ꯏꯁꯩ ꯁꯛꯂꯤꯀꯥꯟꯁꯤꯗ, ꯅꯠꯇ꯭ꯔꯣ ꯏꯕꯦꯝꯃ?" ꯁꯣꯅꯤꯌꯥꯅ, "ꯁꯥꯎꯔꯣꯏꯒꯦ ꯈꯟꯕꯁꯦ ꯅꯝꯗꯅ ꯏ ꯀꯥꯍꯟꯗꯣꯔꯦ꯫" ꯄꯤꯡꯀꯤꯅ, "ꯅꯄꯨꯟꯁꯤꯒꯤ ꯅꯨꯄꯥ ꯀꯣꯏꯗꯕꯗꯣ ꯍꯧꯖꯤꯛꯇꯤ ꯆꯦꯟꯕꯨ ꯆꯦꯟꯕꯤꯈ꯭ꯔꯦ ꯔꯣꯖꯔꯅ, ꯆꯦꯞꯇꯔꯒ ꯂꯣꯏꯅ ꯀꯥꯜꯂꯒ꯫" ꯁꯣꯅꯤꯌꯥꯅ, "ꯅꯪꯁꯨ ꯆꯦꯟꯅꯤꯡꯂꯛꯂꯗꯤ ꯅꯣꯏ ꯗꯥꯔꯂꯤꯡ ꯃꯆꯥꯗꯨ ꯀꯧꯗꯅ꯫" ꯄꯤꯡꯀꯤꯅ, "ꯑꯩꯈꯣꯏꯗꯤ ꯆꯦꯟꯅꯤꯡꯗ꯭ꯔꯤꯕꯗꯣ꯫" ꯁꯣꯅꯤꯌꯥꯅ, "ꯑꯩꯈꯣꯏꯗꯤ ꯆꯦꯜꯂꯦ, ꯑꯗꯨ ꯀꯩꯗꯧꯁꯦ ꯍꯥꯏꯕꯅꯣ? ꯅꯪ ꯆꯥꯛꯄ꯭ꯔꯣ?" ꯄꯤꯡꯀꯤꯅ, "ꯄ꯭ꯔꯣꯛ ꯄ꯭ꯔꯣꯛ ꯆꯥꯛꯑꯦ, ꯑꯣꯏ, ꯄ꯭ꯔꯣꯛ ꯄ꯭ꯔꯣꯛ ꯆꯥꯛꯑꯦ꯫" ꯑꯦꯅꯤꯅ, "ꯌꯥꯔꯦꯕ, ꯑꯅꯤꯁꯤꯅ ꯃꯔꯣꯜ ꯑꯃ꯫" ꯉꯥꯏꯍꯥꯛ ꯋꯥꯔꯤ ꯋꯥꯇꯥꯏ ꯁꯥꯟꯅꯔꯒ ꯑꯅꯤꯗꯨꯁꯨ ꯆꯠꯈ꯭ꯔꯦ꯫ ꯃꯌꯨꯝ ꯍꯦꯛ ꯌꯧꯕꯒ ꯄꯤꯡꯀꯤꯅ ꯇꯣꯟꯗ ꯀꯣꯜ ꯇꯧꯔꯝꯃꯤ꯫ ꯇꯣꯟꯅ, "ꯚꯥꯏ꯫" ꯄꯤꯡꯀꯤꯅ, "ꯚꯥꯏ, ꯈꯔ ꯐꯔꯕꯣ?" ꯇꯣꯟꯅ, "ꯎꯝ, ꯀꯩꯝꯇ ꯆꯥꯕꯗꯤ ꯌꯥꯗ꯭ꯔꯤꯌꯦ, ꯆꯝꯐꯨꯠ ꯑꯣꯏꯅ ꯈꯔ ꯈꯔ ꯆꯥꯏ꯫" ꯄꯤꯡꯀꯤꯅ, "ꯑꯗꯣ ꯑꯩ ꯋꯥ ꯑꯝꯇ ꯍꯥꯏꯒꯦ꯫" ꯇꯣꯟꯅ, "ꯀꯩ ꯋꯥꯅꯣ ꯚꯥꯏ? ꯍꯥꯏꯌꯣ꯫" ꯄꯤꯡꯀꯤꯅ, "ꯑꯩꯅ ꯍꯥꯏꯗꯣꯏ ꯋꯥꯁꯦ ꯚꯥꯏ, ꯂꯥꯟꯅꯗꯤ ꯂꯧꯅꯨ꯫ ꯂꯤꯟꯁꯨ ꯁꯤꯗꯅꯕ, ꯆꯩꯁꯨꯁꯨ ꯇꯦꯛꯇꯅꯕꯅꯤ꯫ ꯅꯪꯒꯤꯁꯨ ꯔꯣꯖꯔꯒꯤꯁꯨ ꯐꯅꯕꯅꯤ꯫ ꯍꯧꯈꯤꯕꯅ ꯍꯧꯈ꯭ꯔꯦ꯫ ꯇꯨꯡꯒꯤ ꯄꯨꯟꯁꯤꯗ ꯑꯀꯥꯏꯕ ꯑꯣꯏꯗꯅꯕ ꯅꯪ ꯇꯥꯃꯣ ꯖꯦꯀꯣꯕꯀ ꯂꯨꯍꯣꯡꯈ꯭ꯔꯣ꯫ ꯑꯗꯨꯒ ꯔꯣꯖꯔ ꯅꯨꯄꯤ ꯆꯦꯟꯕꯒꯤ ꯍꯨ ꯊꯛꯄꯅꯤ ꯍꯥꯏꯌꯨ꯫ ꯅꯨꯄꯤꯗꯨꯁꯨ ꯑꯇꯩ ꯀꯅꯥꯝꯇ ꯅꯠꯇꯦ, ꯁꯣꯅꯤꯌꯥꯅꯤ ꯍꯥꯏꯌꯨ꯫" ꯇꯣꯟꯅ, "ꯀꯩꯅꯣ ꯚꯥꯏ, ꯅꯪꯅ ꯍꯥꯏꯔꯤ ꯃꯌꯥꯝꯁꯤꯕꯣ? ꯑꯩ ꯃꯤꯅꯝꯕ ꯉꯝꯂꯣꯏꯌꯦ꯫" ꯄꯤꯡꯀꯤꯅ, "ꯚꯥꯏ, ꯅꯪ ꯉꯥꯎꯔꯕꯣ? ꯇꯥꯃꯣ ꯖꯦꯀꯣꯕꯇ ꯀꯃꯥꯏꯅ ꯋꯥꯐꯝꯗꯣ ꯍꯥꯏꯗꯣꯔꯤꯒꯦ?" ꯇꯣꯟꯅ, "ꯍꯥꯟꯅꯗꯤ ꯇꯨꯡꯒꯤ ꯄꯨꯟꯁꯤ ꯀꯩ ꯑꯣꯏꯔꯛꯀꯅꯤ ꯈꯟꯗ꯭ꯔꯕꯁꯨ ꯍꯧꯖꯤꯛꯇꯤ ꯈꯟꯗꯕ ꯌꯥꯗ꯭ꯔꯦ꯫ ꯚꯥꯏ, ꯍꯌꯦꯡꯋꯥꯏ ꯃꯗꯨꯅ ꯈꯪꯂꯛꯄꯗ ꯑꯩꯉꯣꯟꯗ ꯐꯪꯒꯗꯕ ꯆꯩꯅꯥꯗꯣ ꯑꯩ ꯈꯥꯡꯕ ꯉꯝꯂꯣꯏꯌꯦ꯫" ꯄꯤꯡꯀꯤꯅ, "ꯚꯥꯏ, ꯑꯩꯅ ꯍꯥꯏꯁꯦ ꯅꯪꯒꯤ ꯐꯅꯕꯅꯦ꯫ ꯀꯣꯟꯅ ꯈꯪꯂꯛꯂꯁꯨ ꯑꯁꯦꯡꯕ ꯑꯗꯨꯝ ꯍꯥꯏꯗꯣꯛꯄꯤꯔ ꯂꯣꯏꯔꯦ꯫ ꯍꯧꯖꯤꯛ ꯍꯧꯖꯤꯛ ꯋꯥꯊꯣꯛ ꯑꯣꯏꯔꯤꯕꯅꯦ ꯚꯥꯏ꯫" ꯇꯣꯟꯅ, "ꯚꯥꯏ, ꯌꯣꯠꯇꯤ ꯁꯥꯔꯤꯉꯩꯗ ꯌꯩꯍꯧ ꯍꯥꯏꯅꯕꯅꯤ꯫ ꯑꯩ ꯋꯥꯗꯨꯗꯤ ꯂꯣꯠꯄ ꯉꯝꯂꯣꯏꯌꯦ꯫" ꯄꯤꯡꯀꯤꯅ, "ꯀꯩꯒꯤꯅꯣ ꯅꯪꯅ ꯋꯥ ꯂꯣꯠꯄ ꯉꯝꯂꯣꯏ ꯍꯥꯏꯁꯦ?" ꯇꯣꯟ ꯀꯞꯄꯒ, "ꯑꯩ ꯉꯁꯤꯐꯥꯎ ꯑꯄꯣꯛꯄꯤ ꯏꯃꯥꯗ ꯐꯥꯎ ꯑꯣꯏꯗꯕ ꯉꯥꯡꯂꯤꯕꯅꯤ꯫ ꯑꯩ ꯏꯁꯥꯅꯗꯤ ꯌꯥꯖꯈꯤꯗꯦ꯫ ꯑꯗꯨꯕꯨ ꯚꯥꯏ, ꯑꯩꯕꯨ ꯅꯝꯗꯅ ꯇꯥꯃꯣ ꯂꯤꯑꯣꯅ ꯏꯖꯠ ꯂꯧꯈꯤꯌꯦ꯫" ꯄꯤꯡꯀꯤ ꯌꯥꯝ ꯉꯛꯅ, "ꯚꯥꯏ꯫" ꯇꯣꯟꯅ, "ꯋꯥꯐꯝꯁꯦ ꯑꯩ ꯀꯃꯥꯏꯅ ꯑꯩꯒꯤ ꯅꯨꯄꯥ ꯑꯣꯏꯗꯣꯔꯤꯕ ꯇꯝꯖꯔꯕ ꯃꯍꯥꯛꯇ ꯂꯣꯠꯀꯅꯤ? ꯅꯪꯁꯨ ꯍꯥꯏꯌꯣ꯫" ꯄꯤꯡꯀꯤꯅ, "ꯀꯔꯤ ꯍꯥꯏꯕ? ꯏꯖꯠ ꯂꯧꯈꯤ ꯍꯥꯏꯁꯦ ꯃꯔꯤ ꯂꯩꯅꯈ꯭ꯔꯕꯣ?" ꯇꯣꯟꯅ, "ꯑꯩ ꯑꯃꯨꯛ ꯍꯟꯅ ꯅꯤꯡꯁꯤꯡꯕ ꯄꯥꯝꯗ꯭ꯔꯦ꯫ ꯑꯩ ꯋꯥꯔꯤ ꯄꯨꯝꯕ ꯃꯉꯣꯟꯗ ꯂꯤꯊꯣꯛꯂꯒ ꯂꯪꯖꯔꯨꯕ ꯄꯥꯞꯀꯤ ꯃꯍꯩꯗꯣ ꯉꯥꯏꯔꯒꯦ ꯚꯥꯏ꯫" ꯄꯤꯡꯀꯤꯅ, "ꯐꯔꯦ ꯚꯥꯏ, ꯅꯪꯅ ꯑꯗꯨ ꯌꯧꯈ꯭ꯔꯗꯤ ꯑꯩꯁꯨ ꯍꯥꯏꯐꯝ ꯈꯪꯗ꯭ꯔꯦ꯫ ꯑꯁꯦꯡꯕꯗꯣ ꯑꯗꯨꯝ ꯍꯥꯏꯗꯣꯛꯂꯣ꯫ ꯌꯥꯔꯛꯄ ꯌꯥꯔꯛꯇꯕꯗꯣ ꯌꯦꯡꯂꯁꯤ꯫" ꯇꯣꯟꯅ, "ꯄꯤꯡꯀꯤ, ꯑꯩꯗꯤ ꯇꯁꯦꯡꯅ ꯌꯨꯝ ꯄꯥꯅꯤꯡꯗ꯭ꯔꯦ꯫ ꯏꯃꯥꯍꯣꯏꯅ ꯍꯥꯏꯖꯤꯟꯈꯤꯕꯒꯤ ꯑꯩ ꯎꯄꯥꯏ ꯂꯩꯇꯕꯅꯤ꯫ ꯑꯗꯨꯕꯨ ꯇꯨꯡꯗ ꯑꯣꯏꯔꯛꯀꯗꯕ ꯃꯌꯥꯝꯗꯣ ꯈꯜꯂꯨꯔꯒ ꯑꯩ ꯇꯥꯃꯣ ꯖꯦꯀꯣꯕꯇꯗꯤ ꯑꯁꯦꯡꯕꯁꯦ ꯂꯣꯏꯅ ꯍꯥꯏꯗꯣꯛꯀꯅꯤ꯫ ꯑꯩ ꯇꯁꯦꯡꯅ ꯇꯥꯃꯣ ꯂꯤꯑꯣ ꯅꯨꯄꯤ ꯊꯤ ꯈꯪꯗꯦ꯫ ꯂꯩꯀꯥꯏꯒꯤ ꯗꯥ ꯄ꯭ꯔꯤꯇꯝꯒꯁꯨ ꯇꯤꯟꯅꯩ ꯍꯥꯏꯕꯗꯨꯗ ꯌꯥꯝ ꯊꯥꯖꯔꯨꯏ꯫ ꯅꯨꯃꯤꯠꯇꯨ ꯑꯩ ꯌꯨꯝꯗ ꯍꯟꯕ ꯉꯝꯂꯔꯣꯏ ꯍꯥꯏꯖꯈꯤ꯫ ꯑꯗꯨꯕꯨ ꯑꯩꯕꯨ ꯊꯦꯝꯂꯒ ꯊꯝꯕꯤꯔꯝꯈꯤ꯫ ꯑꯩꯅ ꯑꯦꯅꯤꯗꯁꯨ ꯀꯔꯤꯝꯇ ꯍꯪꯂꯨꯗꯕꯅꯤ, ꯃꯔꯝꯗꯤ ꯃꯣꯏꯒ ꯃꯔꯤ ꯃꯇꯥ ꯊꯣꯛꯅꯩ ꯍꯥꯏꯈꯤ꯫ ꯑꯗꯨꯅ ꯑꯍꯟ ꯑꯣꯏꯕꯒ ꯏꯀꯥꯏꯕꯒ ꯅꯣꯏꯗꯁꯨ ꯀꯣꯟꯅ ꯍꯥꯏꯔꯒꯦ ꯈꯟꯈꯤꯕꯅꯤ꯫ ꯑꯗꯨꯕꯨ ꯃꯥ ꯅꯨꯄꯤ ꯊꯤ ꯈꯪꯕꯗꯒꯤ ꯑꯩ ꯄꯨꯝꯅꯃꯛ ꯂꯣꯠꯁꯤꯟꯈ꯭ꯔꯦꯗꯅ꯫ ꯃꯇꯝ ꯈꯔ ꯑꯗꯨꯝ ꯄꯥꯎ ꯐꯥꯎꯅꯈꯤ꯫ ꯅꯣꯡꯃ ꯃꯆꯥꯅꯨꯄꯥꯅ, 'ꯕꯕꯥ, ꯅꯪ ꯁꯤꯗ ꯀꯩꯗꯧꯔꯤꯅꯣ?' ꯏꯃꯥꯅ ꯍꯪꯍꯧꯏ ꯍꯥꯏꯕꯗꯒꯤ ꯑꯩ ꯉꯛꯈꯤ꯫ ꯑꯗꯒꯤ ꯑꯩ ꯑꯗꯨꯝ ꯂꯥꯞꯊꯣꯛꯆꯈꯤꯕꯅꯤ꯫ ꯃꯤꯒꯤ ꯃꯈꯥꯗ ꯌꯦꯠꯄꯗꯤ ꯑꯩꯁꯨ ꯄꯥꯝꯗꯤꯌꯦ꯫ ꯅꯨꯃꯤꯠꯇꯨ ꯔꯣꯖꯔ ꯑꯣꯏꯔꯝꯒꯅꯤ꯫" ꯄꯤꯡꯀꯤꯅ, "ꯑꯗꯣ ꯅꯪ ꯀꯃꯥꯏꯅ ꯂꯤꯑꯣꯒꯤ ꯃꯆꯥꯅꯤ ꯈꯪꯂꯛꯏꯅꯣ?" ꯇꯣꯟꯅ, "ꯔꯣꯖꯔꯒꯤ ꯐꯣꯟꯗ ꯐꯣꯇꯣ ꯈꯔ ꯌꯥꯎꯔꯝꯃꯦ꯫ ꯑꯩ ꯔꯣꯖꯔꯕꯨꯗꯤ ꯊꯃꯣꯏ ꯁꯦꯡꯅ ꯅꯨꯡꯁꯤꯌꯦ ꯚꯥꯏ, ꯑꯗꯨꯕꯨ ꯏꯔꯥꯜꯒꯤ ꯗꯟꯗꯤ ꯑꯣꯏꯍꯧꯔꯦ ꯉꯁꯤꯗꯤ꯫" ꯄꯤꯡꯀꯤꯅ, "ꯚꯥꯏ, ꯀꯞꯀꯅꯨ, ꯅꯁꯥꯗꯣ ꯌꯥꯔꯔꯣꯏ꯫ ꯇꯥꯃꯣ ꯖꯦꯀꯣꯕ ꯑꯐꯕ, ꯒ꯭ꯌꯥꯟ ꯇꯥꯕ ꯅꯨꯄꯥꯅꯤ, ꯌꯥꯔꯛꯀꯅꯤ ꯍꯥꯏꯕ ꯊꯥꯖꯩ꯫ ꯍꯧꯈ꯭ꯔꯗꯤ ꯍꯧꯈ꯭ꯔꯦ, ꯀꯥꯎꯊꯣꯛꯄ ꯇꯝꯂꯁꯤ꯫" ꯇꯣꯟꯅ, "ꯍꯣꯏ ꯚꯥꯏ, ꯀꯥꯎꯊꯣꯛꯄ ꯇꯝꯂꯒꯦ, ꯑꯗꯨꯕꯨ꯫" ꯄꯤꯡꯀꯤꯅ, "ꯚꯥꯏ, ꯑꯩ ꯌꯥꯝꯅ ꯅꯨꯡꯉꯥꯏꯇꯦ꯫ ꯀꯞꯀꯅꯨ꯫ ꯁꯦ, ꯀꯞꯀꯅꯨ꯫ ꯑꯩ ꯇꯥꯃꯣ ꯖꯦꯀꯣꯕ ꯅꯣꯏ ꯑꯅꯤ ꯎꯅꯅꯕ ꯅꯨꯃꯤꯠꯇꯣ ꯁꯤꯜꯂꯛꯑꯒꯦ꯫" ꯇꯣꯟꯅ, "ꯎꯝ꯫" ꯄꯤꯡꯀꯤꯅ, "ꯊꯝꯃꯒꯦꯀꯣ꯫" ꯇꯣꯟꯅ, "ꯍꯣꯏ ꯚꯥꯏ꯫" ꯑꯅꯤꯗꯨ ꯐꯣꯟ ꯊꯝꯅꯈ꯭ꯔꯦ꯫ ꯅꯨꯃꯤꯠꯇꯨꯁꯨ ꯍꯧꯈ꯭ꯔꯦ꯫ ꯄꯤꯡꯀꯤ ꯅꯣꯡ ꯍꯦꯛ ꯉꯥꯟꯕꯒ ꯖꯦꯀꯣꯕꯇ ꯀꯣꯜ ꯇꯧꯔꯛꯏ꯫ ꯖꯦꯀꯣꯕꯅ, "ꯍꯜꯂꯣ, ꯄꯤꯡꯀꯤ?" ꯄꯤꯡꯀꯤꯅ, "ꯇꯥꯃꯣ ꯖꯦꯀꯣꯕ?" ꯖꯦꯀꯣꯕꯅ, "ꯎꯝ, ꯇꯥꯏꯌꯦ, ꯍꯥꯏꯔꯛꯑꯣ꯫" ꯄꯤꯡꯀꯤꯅ, "ꯉꯁꯤ ꯁꯪꯒꯗ꯭ꯔꯣ?" ꯖꯦꯀꯣꯕꯅ, "ꯎꯝ, ꯁꯪꯅꯤꯌꯦ꯫" ꯄꯤꯡꯀꯤꯅ, "ꯐꯔꯦ, ꯑꯗꯨꯗꯤ ꯑꯩ ꯇꯣꯟ ꯂꯧꯔꯨꯔꯒ ꯄꯣꯔꯛꯀꯦ, ꯀꯥꯏꯗ ꯊꯦꯡꯅꯁꯤꯒꯦ?" ꯖꯦꯀꯣꯕꯅ, "ꯌꯥꯝ ꯂꯥꯞꯇꯕꯤ ꯑꯩꯈꯣꯏ ꯃꯅꯥꯛꯀꯤ ꯐꯥꯁ ꯐꯨꯗ ꯑꯃꯗ ꯎꯅꯁꯦ꯫" ꯄꯤꯡꯀꯤꯅ, "ꯁꯨꯃꯥꯏꯅ ꯇꯧꯔꯁꯤ, ꯑꯩ ꯅꯣꯏ ꯑꯗ꯭ꯋꯥꯏꯗ ꯇꯣꯟ ꯄꯨꯔꯒ ꯂꯥꯛꯑꯒꯦ, ꯑꯗꯨꯒ ꯇꯥꯃꯣꯒ ꯀꯥꯏꯗꯅꯣ ꯆꯠꯂꯒ ꯋꯥꯔꯤ ꯁꯥꯟꯅꯔꯣ, ꯌꯥꯏꯗꯅ?" ꯖꯦꯀꯣꯕꯅ, "ꯍꯣꯏ, ꯍꯣꯏ, ꯑꯗꯨꯃꯥꯏꯅ ꯇꯧꯔꯁꯤ꯫" ꯁꯣꯝꯗꯅ ꯑꯦꯅꯤꯅ, "ꯊꯣꯏꯕ, ꯆꯥꯛꯁꯦ ꯆꯥꯔꯣ ꯍꯥꯏꯕꯅꯦ꯫ ꯅꯨꯡꯗꯥꯡꯁꯨ ꯈꯤꯇꯪ ꯆꯥꯔꯒ ꯇꯣꯛꯈ꯭ꯔꯦꯅ ꯊꯑꯣꯏꯅ ꯉꯟꯇꯥꯅ ꯃꯥꯕꯣꯛꯇ ꯊꯣꯡꯍꯜꯂꯤꯅꯦ꯫" ꯂꯤꯟꯊꯣꯏꯅ, "ꯏꯕꯦꯝꯃ, ꯑꯦꯅꯤ!" ꯑꯦꯅꯤꯅ, "ꯅꯦꯅꯦ, ꯊꯣꯏꯕꯩ ꯀꯥꯗ ꯂꯩꯌꯦ꯫" ꯐꯣꯟꯗ ꯂꯤꯟꯊꯣꯏꯅ, "ꯅꯆꯦꯁꯦ ꯋꯥꯔꯕꯅꯤ ꯊꯣꯏꯕ ꯁꯦꯟꯅꯕꯗ꯫" ꯑꯦꯅꯥꯅ, "ꯅꯦꯅꯦ, ꯁꯣꯏꯗꯅꯒ ꯑꯃꯨꯛ ꯅꯨꯄꯤꯗꯣ ꯄꯨꯁꯤꯜꯂꯛꯀꯅꯤꯀꯣ꯫" ꯂꯤꯟꯊꯣꯏꯅ, "ꯑꯗꯨꯕꯨ ꯏꯃꯧꯅꯦꯅ ꯄꯨꯔꯛꯂꯗꯤ ꯅꯦꯅꯦ ꯑꯣꯏꯅ ꯁꯤꯈ꯭ꯔꯦꯗꯅ꯫ ꯁꯦ ꯁꯦ, ꯑꯦꯅꯥꯒꯤ ꯐꯣꯟ ꯂꯥꯛꯑꯦ, ꯅꯣꯏ ꯑꯝꯇ ꯄꯥꯏꯗꯦꯅ ꯑꯩꯉꯣꯟꯗ ꯇꯧꯔꯛꯄꯅꯦ꯫" ꯑꯦꯅꯤ ꯐꯣꯟꯗꯨ ꯂꯧꯏ꯫ "ꯍꯜꯂꯣ, ꯑꯦꯅꯥ, ꯅꯨꯡꯉꯥꯏꯔꯤꯕꯣ?" ꯑꯦꯅꯥꯅ, "ꯅꯨꯡꯉꯥꯏꯔꯤꯌꯦ꯫ ꯆꯦ, ꯀꯩꯅꯣ ꯇꯥꯔꯤ ꯄꯥꯎ ꯃꯌꯥꯝꯁꯤꯕꯣ? ꯃꯥꯝꯌꯥꯏꯅ ꯇꯝꯃꯛꯑꯦ ꯃꯣꯝꯗ꯫ ꯑꯁ, ꯑꯩꯗꯤ ꯄꯦꯟꯖꯩꯍꯦ꯫" ꯑꯦꯅꯤꯅ, "ꯅꯣꯏ ꯑꯃꯦꯔꯤꯀꯥꯗ ꯐꯥꯎ ꯆꯠꯅꯗ꯭ꯔꯣ ꯍꯥꯏꯁꯤꯕꯣ?" ꯑꯦꯅꯥꯅ, "ꯆꯠꯅꯗꯦ ꯏꯕꯦꯝꯃ, ꯑꯗꯨꯕꯨ ꯋꯥꯅꯤ ꯀꯥꯏꯅ ꯇꯤꯟꯒ ꯌꯣꯠꯇꯧ ꯇꯜꯂꯤ꯫" ꯑꯦꯅꯤꯅ, "ꯍꯣ, ꯇꯜꯂꯒ ꯌꯣꯠꯂꯨꯔꯅꯨ꯫" ꯑꯦꯅꯥꯅ, "ꯑꯩꯈꯣꯏ ꯊꯣꯏꯕ ꯀꯩ ꯋꯥꯠꯀꯦ? ꯑꯗꯨꯒꯤ ꯎꯅꯞꯄꯤꯗꯨ ꯅꯠꯇ꯭ꯔꯗꯤ ꯃꯇꯨ ꯂꯩꯖꯗ꯭ꯔꯕꯣ?" ꯑꯦꯅꯤꯅ, "ꯌꯥꯔꯦ, ꯅꯪ ꯃꯁꯨ ꯃꯅꯤꯄꯨꯔꯗꯒ ꯊꯣꯛꯄꯤꯔꯛꯀꯅꯨ, ꯅꯪꯁꯨ ꯄꯥꯎ ꯌꯥꯝ ꯇꯥꯏ꯫" ꯑꯦꯅꯥꯅ, "ꯑꯩꯗꯤ ꯗꯥ ꯅꯤꯀꯤꯗ ꯂꯩꯗꯣꯏꯅꯤ ꯀꯩꯅꯣ, ꯊꯃꯣꯏ ꯊꯃꯣꯏꯗ ꯅꯠꯇꯦ, ꯂꯣꯏ ꯄꯤꯈ꯭ꯔꯦ꯫" ꯑꯦꯅꯤꯅ, "ꯏꯅꯥꯛꯇꯒ ꯂꯩꯔꯝꯃꯗꯤ ꯅꯁꯝꯗꯨ ꯈꯨꯗꯥꯡ ꯌꯦꯠꯂꯒ ꯍꯥꯏꯗꯇꯧꯅꯤ, ꯅꯪ ꯈꯠꯂꯤꯅꯤ ꯀꯥꯏꯅ꯫" ꯑꯦꯅꯥꯅ, "ꯑꯩꯈꯣꯏꯗꯤ ꯂꯥꯡ ꯐꯥꯡ ꯇꯧꯖꯗꯦ, ꯑꯔꯦꯞꯄ ꯑꯃꯈꯛꯇꯅꯤ꯫" ꯑꯦꯅꯤꯅ, "ꯅꯋꯥꯅ ꯃꯅꯤꯄꯨꯔꯗ ꯉꯥꯎꯔꯒ ꯂꯩꯔꯦ, ꯅꯪꯅ ꯅ꯭ꯌꯨ ꯌꯣꯔꯛꯇ ꯈꯠꯂꯒ ꯂꯩꯔꯦ, ꯑꯔꯦꯞꯄ ꯀꯥꯏꯅ꯫ ꯌꯥꯔꯦ, ꯌꯥꯝ ꯇꯥꯅꯤꯡꯗ꯭ꯔꯦ꯫" ꯑꯦꯅꯥꯅ, "ꯊꯣꯏꯕ ꯑꯝꯇ ꯄꯥꯏꯍꯜꯂꯛꯑꯣ꯫" ꯑꯦꯅꯤꯅ, "ꯅꯪꯒꯤ ꯁꯣꯅꯣ ꯆꯨꯕꯤꯗꯣ ꯇꯧꯔꯛꯀꯅꯨ, ꯊꯃꯣꯏ ꯀꯥꯏꯔꯤꯕꯅꯦ꯫" ꯑꯦꯅꯥꯅ, "ꯄꯥꯏꯍꯜꯂꯛꯑꯣꯍꯦ, ꯉꯥꯡꯈ꯭ꯔ ꯄꯣꯠꯅꯤ꯫" ꯑꯦꯅꯤꯅ, "ꯁꯦ, ꯑꯦꯅꯥꯅ ꯄꯥꯏꯔꯛꯑꯣꯌꯦ꯫" ꯔꯣꯖꯔꯅ, "ꯍꯜꯂꯣ꯫" ꯑꯦꯅꯥꯅ, "तेरे नाम हमने किया है जीवन अपना सारा सनम।" ꯔꯣꯖꯔꯅ, "ꯍꯤꯗꯥꯛ ꯆꯥꯗ꯭ꯔꯤꯕꯣ ꯉꯁꯤꯒꯤ?" ꯑꯦꯅꯥꯅ, "ꯀꯩꯒꯤ ꯍꯤꯗꯥꯛ?" ꯔꯣꯖꯔꯅ, "ꯅꯀꯣꯛ ꯕꯦꯔꯥ ꯂꯩꯕꯩ ꯅꯨꯡꯇꯤꯒꯤ ꯆꯥꯗꯥꯏꯅꯦ?" ꯑꯦꯅꯥꯅ, "ꯅꯣꯏ ꯃꯩꯇꯩꯒꯤ ꯏꯁꯩ ꯑꯃ ꯂꯩꯗꯥꯏꯅꯦ? ꯀꯔꯤꯕ? ꯑꯣ ꯌꯦꯁ, ꯅꯪꯒꯤ ꯆꯤꯝꯕꯥꯜꯗꯨꯃꯛꯅ ꯀꯥꯏꯅꯔꯁꯤ ꯍꯥꯏꯔꯛꯄ, ꯅꯪꯒꯤ ꯃꯤꯠꯁꯅꯥ ꯑꯅꯤꯅ ꯑꯩꯕꯨ ꯋꯥꯔꯧꯅ ꯌꯦꯡꯂꯛꯄ꯫" ꯔꯣꯖꯔꯅ, "ꯑꯩ ꯍꯟꯗꯛꯁꯦ ꯗꯤꯄ꯭ꯔꯦꯁꯟ ꯅꯥꯗꯣꯔꯤꯀꯥꯟꯁꯤꯗ ꯏꯕꯦꯆꯥ ꯑꯉꯥꯎꯕꯤꯒ ꯋꯥꯔꯤ ꯁꯥꯕꯁꯦ ꯉꯥꯎꯗꯧꯒ ꯇꯜꯂꯦ ꯑꯋꯣꯏꯕ꯫ ꯊꯝꯃꯦꯀꯣ, ꯒꯨꯂꯤꯗꯣ ꯆꯥꯊꯣꯛꯑꯣ, ꯑꯗꯨꯒ ꯄꯣꯊꯥꯔꯣ꯫ ꯅꯣꯏ ꯑꯗꯣꯝꯗꯗꯤ ꯅꯨꯡꯗꯥꯡꯅꯤꯅ ꯒꯨꯗ ꯅꯥꯏꯠ꯫" ꯔꯣꯖꯔ ꯐꯣꯟꯗꯨ ꯀꯛꯊꯠꯂꯤ, ꯑꯗꯨꯒ ꯃꯆꯦꯗ ꯄꯤ꯫ ꯑꯦꯅꯤ ꯅꯣꯛꯂꯒ ꯂꯩꯔꯝꯃꯤ꯫ ꯑꯦꯅꯤꯅ, "ꯊꯣꯏꯕ, ꯀꯥꯟꯗꯦ, ꯆꯥꯛ ꯆꯥꯊꯣꯛꯑꯣ, ꯁꯣꯅꯤꯌꯥ ꯍꯣꯏꯗ ꯀꯣꯏꯔꯨꯁꯦ꯫" ꯔꯣꯖꯔꯅ, "ꯉꯝꯗ꯭ꯔꯦ, ꯅꯪ ꯀꯣꯏꯔꯨꯆꯣ꯫" ꯑꯦꯅꯤꯅ, "ꯍꯩꯃꯥ, ꯆꯠꯂꯨꯁꯦ, ꯏꯇꯣꯝꯗ ꯆꯠꯄ ꯇꯜꯂꯦ꯫" ꯔꯣꯖꯔꯅ, "ꯆꯦ, ꯑꯩꯉꯣꯟꯗ ꯂꯥꯡ ꯊꯥꯛꯂꯛꯀꯅꯨ, ꯀꯅꯥꯝ ꯅꯨꯡꯁꯤꯗꯦ, ꯅꯨꯡꯁꯤꯕꯁꯨ ꯉꯝꯂꯔꯣꯏ꯫" ꯑꯦꯅꯤꯅ, "ꯅꯪ ꯁꯣꯅꯤꯌꯥ ꯂꯧꯗꯕ ꯌꯥꯔꯣꯏꯌꯦ, ꯃꯄꯨꯟꯁꯤꯗ ꯅꯨꯄꯥꯐꯥꯎ ꯍꯟꯅ ꯌꯦꯡꯖꯗ꯭ꯔꯤꯕ ꯏꯃꯥꯟꯅꯕꯤꯗꯨ ꯅꯪꯅ ꯆꯦꯜꯂꯦ ꯍꯥꯏꯖꯤꯟꯕꯤꯔꯤ ꯅꯠꯇ꯭ꯔꯣ? ꯃꯤꯒꯤꯁꯨ ꯏꯖꯠ ꯍꯥꯏꯕ ꯂꯩꯕꯅꯦ꯫" ꯔꯣꯖꯔ ꯃꯀꯣꯛꯇꯨ ꯄꯥꯏꯔꯒ ꯀꯟꯅ ꯍꯣꯠꯇꯠꯂꯤ꯫ "ꯑꯁ, ꯑꯩ ꯈꯪꯗ꯭ꯔꯦ, ꯑꯩ ꯉꯥꯎꯔꯦ, ꯑꯩ ꯉꯥꯎꯔꯦ ꯍꯥꯏꯁꯤꯅꯤ꯫ ꯆꯥꯛꯀꯁꯦ ꯄꯨꯊꯣꯛꯈ꯭ꯔꯣ, ꯆꯠꯂꯣ ꯑꯝꯇ꯫ ꯃꯣꯕꯥꯏꯜ ꯂꯦꯖꯦꯟ ꯉꯥꯛꯇ ꯁꯥꯟꯅꯒꯦ, ꯗꯤꯁꯇꯔꯕ ꯇꯧꯔꯛꯀꯅꯨ꯫ ꯁꯤ ꯒꯦꯝꯁꯦ ꯊꯤ ꯐꯥꯏꯅꯤꯡꯂꯐꯥꯎ ꯈꯥꯡꯉꯤꯕꯅꯦ꯫" ꯑꯦꯅꯤꯅ, "ꯄꯦꯜꯂꯦꯍꯦ ꯁꯩꯇ, ꯁꯥꯟꯅꯔꯣ ꯁꯥꯟꯅꯔꯣ, ꯑꯃꯗꯨꯕꯨ ꯀꯥꯎꯈ꯭ꯔꯗꯤ ꯐꯔꯕꯅꯦ꯫" ꯔꯣꯖꯔ ꯃꯁꯥꯅ ꯃꯁꯥꯕꯨ ꯋꯥꯍꯜꯂꯒ ꯂꯩꯔꯤꯕ ꯃꯌꯥꯝꯗꯁꯨ ꯃꯊꯥ ꯁꯥꯔꯦ ꯈꯪꯕꯗꯒꯤ ꯒꯦꯝꯗ ꯑꯣꯏꯅ ꯃꯥꯏ ꯑꯣꯟꯁꯤꯟꯈ꯭ꯔꯦ꯫